ꯕꯤꯁꯃꯤꯜꯂꯥꯍꯤꯔ ꯔꯍꯃꯥꯅꯤꯔ ꯔꯍꯤꯝ꯫ ꯁꯨꯒꯔꯒꯤ ꯂꯥꯏꯅꯥ ꯍꯧꯖꯤꯛꯀꯤ ꯃꯇꯝ ꯑꯁꯤꯗ ꯃꯤꯄꯨꯝ ꯈꯨꯗꯤꯡꯃꯛꯇ ꯑꯌꯥꯝꯕꯅ ꯅꯥꯒꯜꯂꯤ꯫ ꯊꯕꯛ ꯊꯔꯥ ꯁꯨꯗꯕ ꯑꯃꯗꯤ ꯏꯁꯥꯗ ꯃꯨꯞꯃꯦꯟ ꯌꯥꯝꯅ ꯇꯧꯗꯕꯅ ꯃꯔꯝ ꯑꯣꯏꯔꯒ ꯍꯧꯖꯤꯛꯀꯤ ꯃꯇꯝꯗ ꯁꯨꯒꯔꯒꯤ ꯂꯥꯏꯅꯥ ꯑꯁꯤ ꯑꯌꯥꯝꯕ ꯑꯍꯟ ꯅꯍꯥ ꯈꯥꯏꯗꯅ ꯅꯥꯅꯔꯛꯏ꯫ ꯃꯁꯤ ꯀꯨꯔꯥꯟ ꯍꯗꯤꯁꯀꯤ ꯃꯇꯥꯡꯗ ꯀꯔꯝꯍꯥꯏꯅ ꯃꯁꯤ ꯑꯩꯈꯣꯏ ꯐꯍꯟꯒꯅꯤ? ꯁꯨꯒꯔꯒꯤ ꯂꯥꯏꯅꯥ ꯑꯁꯤ ꯑꯩꯈꯣꯏꯗꯒꯤ ꯂꯧꯊꯣꯛꯈꯤꯅꯤꯡꯉꯥꯏꯒꯤꯗꯃꯛꯇ ꯌꯥꯝꯅ ꯃꯨꯖꯔꯔꯕ ꯑꯣꯏꯕ ꯀꯥꯟꯅꯔꯕ ꯑꯃꯜ ꯑꯃ ꯑꯩꯈꯣꯏ ꯈꯪꯃꯤꯟꯅꯁꯤ꯫ ꯅꯨꯡꯁꯤꯖꯔꯕ ꯍꯖꯔꯥꯠꯁꯤꯡ, ꯂꯥꯏꯅꯥ ꯍꯥꯏꯕ ꯑꯁꯤ ꯍꯔ ꯃꯤꯄꯨꯝ ꯈꯨꯗꯤꯡꯃꯛꯇ ꯅꯥꯔꯛꯄ ꯂꯥꯏꯅꯥ ꯈꯨꯗꯤꯡꯃꯛ ꯑꯜꯂꯥꯍ ꯇꯥꯂꯥꯒꯤ ꯃꯥꯏꯀꯩꯗꯒꯤꯅꯤ, ꯑꯃꯗꯤ ꯃꯁꯤꯕꯨ ꯐꯍꯟꯕ ꯉꯝꯕ ꯃꯄꯨꯁꯨ ꯑꯜꯂꯥꯍ ꯈꯛꯇꯅꯤ꯫ ꯑꯩꯈꯣꯏꯅ ꯅꯥꯔꯛꯑꯦ ꯍꯥꯏꯗꯨꯅ ꯗꯣꯛꯇꯔꯗ ꯑꯃꯗ ꯑꯃꯗ ꯌꯦꯡꯒꯗꯕꯅꯤ, ꯇꯧꯒꯗꯕꯅꯤ, ꯑꯗꯨꯕꯨ ꯑꯩꯈꯣꯏꯒꯤ ꯊꯥꯖꯕ ꯈꯨꯗꯤꯡꯃꯛꯇꯤ ꯑꯜꯂꯥꯍꯒꯤ ꯃꯥꯏꯀꯩꯗ ꯂꯣꯏꯅꯃꯛ ꯑꯣꯏꯍꯟꯒꯗꯕꯅꯤ꯫ ꯗꯣꯛꯇꯔꯗ ꯌꯦꯡꯕ ꯑꯃꯗꯤ ꯍꯤꯗꯥꯛ ꯂꯥꯡꯊꯛ ꯆꯥꯕ ꯑꯁꯤꯁꯨ ꯁꯨꯟꯅꯠꯀꯤ ꯇꯔꯤꯀꯥꯅꯤ꯫ ꯑꯜꯂꯥꯍꯒꯤ ꯔꯁꯨꯜꯅꯁꯨ ꯃꯁꯤꯗꯒꯤ ꯀꯔꯤꯁꯨ ꯊꯤꯡꯂꯝꯗꯦ꯫ ꯃꯔꯝꯗꯤ ꯑꯩꯈꯣꯏꯅ ꯉꯁꯤ ꯂꯩꯔꯤꯕ ꯗꯨꯅꯤꯌꯥ ꯑꯁꯤ ꯗꯥꯔꯨꯜ ꯑꯁꯕꯥꯕꯅꯤ꯫ ꯑꯁꯕꯥꯕ ꯏꯈꯇꯤꯌꯥꯔ ꯇꯧꯗꯅ ꯀꯔꯤꯒꯨꯝꯕ ꯄꯣꯠ ꯑꯃ ꯐꯥꯎꯕ ꯃꯁꯥꯅ ꯑꯣꯇꯣꯃꯦꯇꯤꯀꯦꯜꯂꯤ ꯑꯜꯂꯥꯍꯅ ꯑꯣꯏꯍꯟꯗꯦ꯫ ꯑꯁꯕꯥꯕ ꯏꯈꯇꯤꯌꯥꯔ ꯇꯧꯗꯕꯤꯗ ꯊꯕꯛ ꯈꯨꯗꯤꯡꯃꯛ ꯑꯣꯇꯣꯃꯦꯇꯤꯀꯦꯜꯂꯤ ꯃꯁꯥꯅ ꯑꯣꯏꯒꯗꯕ ꯃꯇꯝꯗꯤ ꯑꯩꯈꯣꯏꯅ ꯍꯌꯦꯡ ꯁꯤꯔꯕ ꯃꯇꯨꯡꯗ, ꯖꯟꯅꯠꯇ ꯂꯩꯔꯕ ꯃꯇꯨꯡꯗ ꯑꯁꯕꯥꯕ ꯏꯈꯇꯤꯌꯥꯔ ꯇꯧꯕꯒꯤ ꯗꯔꯀꯥꯔ ꯑꯣꯏꯍꯜꯂꯛꯑꯔꯣꯏ꯫ ꯑꯗꯨꯕꯨ ꯍꯧꯖꯤꯛ ꯗꯨꯅꯤꯌꯥꯗ ꯂꯩꯔꯤꯉꯩ ꯃꯅꯨꯡꯁꯤꯗꯗꯤ ꯑꯁꯕꯥꯕ ꯏꯈꯇꯤꯌꯥꯔ ꯇꯧꯒꯗꯕꯅꯤ꯫ ꯑꯗꯨꯕꯨ ꯑꯁꯕꯥꯕ ꯑꯁꯤꯗꯒꯤ ꯑꯣꯏꯔꯛꯂꯤꯕꯅꯤ ꯍꯥꯏꯕ ꯑꯁꯤꯒꯤ ꯊꯥꯖꯕ ꯑꯩꯈꯣꯏꯒꯤ ꯊꯃꯣꯏꯗ ꯂꯩꯕ ꯇꯥꯔꯕꯗꯤ, ꯃꯗꯨ ꯑꯩꯈꯣꯏ ꯁꯤꯔꯀꯗ ꯆꯟꯒꯅꯤ꯫ ꯑꯗꯨꯅ ꯑꯁꯕꯥꯕꯇꯒꯤ ꯀꯔꯤꯒꯨꯝꯕ ꯑꯃ ꯐꯥꯎꯕ ꯑꯣꯏꯕ ꯉꯝꯗꯦ꯫ ꯑꯣꯏꯍꯜꯂꯤꯕ ꯈꯨꯗꯤꯡꯃꯛ ꯑꯁꯤ ꯑꯜꯂꯥꯍꯒꯤ ꯃꯥꯏꯀꯩꯗꯒꯤ ꯑꯣꯏꯍꯜꯂꯛꯂꯤꯕꯅꯤ ꯍꯥꯏꯕ ꯑꯁꯤ ꯑꯩꯈꯣꯏꯒꯤ ꯊꯃꯣꯏꯗ ꯊꯥꯖꯕ ꯊꯝꯒꯗꯕꯅꯤ꯫ ꯑꯗꯨꯇ ꯅꯠꯇꯅ ꯑꯩꯈꯣꯏꯅ ꯀꯌꯥꯁꯨ ꯎꯕ ꯐꯪꯉꯝꯒꯅꯤ, ꯀꯔꯤꯒꯨꯝꯕ ꯃꯇꯝꯗ ꯀꯅꯥꯒꯨꯝꯕ ꯃꯤ ꯑꯃꯗ ꯑꯅꯥꯕ ꯑꯃ ꯂꯩꯔꯦ, ꯃꯍꯥꯛꯅ ꯗꯣꯛꯇꯔ ꯑꯃꯗ ꯌꯦꯡꯂꯨꯔꯒ ꯃꯍꯥꯛꯅ ꯒꯨꯂꯤ ꯑꯃ ꯑꯅꯤ ꯆꯥꯕꯗ ꯃꯥꯒꯤ ꯑꯅꯥꯕꯗꯨ ꯐꯈ꯭ꯔꯦ꯫ ꯑꯗꯨꯃꯥꯏꯅ ꯇꯧꯗꯅ, ꯑꯗꯨꯒ ꯆꯞ ꯃꯥꯟꯅꯅ ꯅꯥꯕ ꯃꯤ ꯑꯃ ꯍꯥꯏꯔꯤꯕ ꯆꯞ ꯃꯥꯟꯅꯕ ꯗꯣꯛꯇꯔꯗꯨꯗ ꯆꯠꯂꯒ ꯆꯞ ꯃꯥꯟꯅꯕ ꯒꯨꯂꯤ ꯆꯥꯕ ꯀꯥꯟꯗ ꯐꯗꯕ ꯀꯌꯥꯁꯨ ꯌꯥꯎꯔꯤ꯫ ꯃꯁꯤꯗꯒꯤꯁꯨ ꯑꯩꯈꯣꯏ ꯈꯪꯕ ꯉꯝꯃꯤ, ꯐꯍꯟꯕ ꯍꯥꯏꯕꯁꯤ ꯑꯜꯂꯥꯍꯒꯤ ꯃꯥꯏꯀꯩꯗꯒꯤ ꯑꯜꯂꯥꯍꯒꯤ ꯏꯖꯥꯖꯠ ꯐꯪꯗ꯭ꯔꯤꯉꯩꯗ ꯀꯔꯤꯒꯨꯝꯕ ꯑꯅꯥꯕ ꯑꯃ ꯐꯥꯎꯕ ꯗꯣꯛꯇꯔꯅ ꯅꯠꯇ꯭ꯔꯒ ꯏꯟꯁꯥꯟ ꯃꯤꯑꯣꯏꯕꯅ ꯐꯍꯟꯕ ꯉꯝꯗꯦ꯫ ꯑꯗꯨꯅ ꯑꯩꯈꯣꯏ ꯑꯜꯂꯥꯍꯒꯤ ꯃꯥꯏꯀꯩꯗ ꯃꯥꯏ ꯑꯣꯟꯁꯤꯟꯒꯗꯕꯅꯤ ꯑꯃꯁꯨꯡ ꯀꯨꯔꯥꯟ ꯍꯗꯤꯁꯀꯤ ꯑꯣꯏꯕ ꯀꯥꯟꯅꯔꯕ ꯗꯨꯋꯥꯁꯤꯡ ꯑꯁꯤꯁꯨ ꯇꯧꯁꯤ, ꯏꯟꯁꯥ ꯑꯜꯂꯥꯍ꯫ ꯉꯁꯤ ꯑꯩꯈꯣꯏꯅ ꯈꯪꯒꯗꯧꯔꯤꯕ ꯗꯨꯋꯥ ꯑꯁꯤꯗꯤ ꯁꯨꯒꯔꯒꯤ ꯂꯥꯏꯅꯥꯒꯤ ꯃꯇꯥꯡꯗꯅꯤ꯫ ꯁꯨꯒꯔꯒꯤ ꯂꯥꯏꯅꯥ ꯑꯁꯤ ꯐꯅꯤꯡꯉꯥꯏꯒꯤꯗꯃꯛꯇ ꯃꯨꯖꯔꯔꯕ ꯑꯃꯜꯅꯤ꯫ ꯑꯃꯜ ꯑꯗꯨꯗꯤ ꯀꯅꯥꯒꯨꯝꯕ ꯃꯤ ꯑꯃ ꯁꯨꯒꯔꯒꯤ ꯂꯥꯏꯅꯥ ꯑꯁꯤ ꯂꯩꯕ ꯇꯥꯔꯕꯗꯤ, ꯐꯖꯔ ꯅꯃꯥꯖ ꯃꯇꯨꯡ ꯈꯨꯗꯤꯡꯒꯤ ꯍꯥꯏꯔꯤꯕ ꯇꯦꯜꯂꯕ ꯑꯃꯜ ꯑꯁꯤ ꯐꯖꯔ ꯅꯃꯥꯖ ꯃꯇꯨꯡ ꯈꯨꯗꯤꯡꯒꯤ ꯇꯧꯒꯗꯕꯅꯤ꯫ ꯐꯖꯔ ꯅꯃꯥꯖ ꯃꯇꯨꯡ ꯈꯨꯗꯤꯡꯒꯤ ꯑꯍꯥꯟꯕꯗ ꯗꯔꯨꯗꯦ ꯏꯕ꯭ꯔꯥꯍꯤꯃꯤ, ꯗꯔꯨꯗꯦ ꯏꯕ꯭ꯔꯥꯍꯤꯃꯤ ꯍꯥꯏꯕꯗꯤ ꯑꯩꯈꯣꯏꯅ ꯅꯃꯥꯖꯗ ꯁꯣꯜꯂꯤꯕ ꯗꯔꯨꯗ ꯁꯔꯤꯐꯇꯨ, ꯅꯃꯥꯖꯒꯤ ꯑꯇꯍꯤꯌꯥꯠ ꯁꯣꯟꯕ ꯂꯣꯏꯔꯒ ꯁꯣꯜꯂꯤꯕ ꯗꯔꯨꯗ ꯁꯔꯤꯐ ꯑꯗꯨ ꯗꯔꯨꯗꯦ ꯏꯕ꯭ꯔꯥꯍꯤꯃꯤ ꯀꯧꯏ꯫ ꯍꯥꯏꯔꯤꯕ ꯗꯔꯨꯗꯦ ꯏꯕ꯭ꯔꯥꯍꯤꯃꯤ ꯑꯁꯤ ꯇꯔꯦꯠꯔꯛ ꯁꯣꯟꯕ꯫ ꯑꯗꯨꯒꯤ ꯃꯇꯨꯡꯗ ꯍꯥꯏꯔꯤꯕ ꯗꯨꯋꯥ ꯑꯁꯤ, "إنه على رجعه لقادر" ꯍꯥꯏꯔꯤꯕ ꯗꯨꯋꯥ ꯑꯁꯤ ꯁꯣꯟꯕ꯫ ꯑꯗꯨꯒꯤ ꯃꯇꯨꯡꯗ ꯑꯃꯨꯛꯀ 1 ꯄꯔꯥꯗ ꯌꯥꯎꯕ ꯁꯨꯔꯇꯨꯜ ꯑꯥꯗꯤꯌꯥꯠ, ꯍꯥꯏꯕꯗꯤ "والعاديات ضبحا" ꯍꯥꯏꯔꯤꯕ ꯁꯨꯔꯠ ꯑꯗꯨ ꯄꯨꯂꯞ ꯄꯨꯟꯅ ꯁꯣꯟꯕ꯫ ꯍꯥꯏꯔꯤꯕꯁꯤꯡ ꯑꯁꯤ ꯁꯣꯟꯕ ꯂꯣꯏꯔꯕ ꯃꯇꯨꯡꯗ ꯑꯃꯨꯛꯀ ꯑꯔꯣꯏꯕꯗ ꯗꯔꯨꯗꯦ ꯏꯕ꯭ꯔꯥꯍꯤꯃꯤ ꯑꯁꯤꯁꯤ ꯇꯔꯦꯠꯔꯛ ꯑꯃꯨꯛ ꯁꯣꯟꯕ꯫ ꯍꯥꯏꯔꯤꯕ ꯑꯃꯜꯁꯤꯡ ꯑꯁꯤ ꯐꯖꯔ ꯅꯃꯥꯖ ꯃꯇꯨꯡ ꯈꯨꯗꯤꯡꯒꯤ ꯅꯨꯡꯇꯤꯒꯤ ꯇꯧꯕ ꯇꯥꯔꯕꯗꯤ, ꯏꯟꯁꯥ ꯑꯜꯂꯥꯍ, ꯑꯜꯂꯥꯍ ꯇꯥꯂꯥꯅ ꯁꯨꯒꯔꯒꯤ ꯂꯥꯏꯅꯥ ꯂꯩꯔꯝꯃꯤꯕ ꯃꯤ ꯑꯗꯨ ꯁꯨꯡꯁꯣꯏ ꯁꯣꯏꯗꯅ ꯐꯍꯟꯕꯤꯒꯅꯤ, ꯏꯟꯁꯥ ꯑꯜꯂꯥꯍ꯫ ꯑꯩꯈꯣꯏ ꯏꯁꯥꯗ ꯁꯨꯒꯔ ꯂꯩꯇ꯭ꯔꯕꯁꯨ, ꯁꯨꯒꯔꯒꯤ ꯂꯥꯏꯅꯥꯅ ꯅꯥꯗꯨꯅ ꯑꯋꯥꯕ ꯑꯣꯏꯔꯤꯕ ꯃꯤꯄꯨꯝ ꯈꯨꯗꯤꯡꯃꯛꯇ ꯗꯨꯋꯥ ꯑꯁꯤ ꯌꯧꯍꯜꯂꯒ ꯈꯪꯍꯟꯅꯁꯤ, ꯏꯟꯁꯥ ꯑꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛꯄꯨ ꯑꯃꯜꯒꯤ ꯄꯥꯡꯒꯜ ꯄꯤꯅꯕꯤꯕ ꯑꯣꯏꯁꯅꯨ꯫ ꯑꯗꯨꯒ ꯏꯁꯂꯥꯝꯒꯤ ꯌꯨꯝꯕꯤ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯌꯨ, ꯑꯃꯗꯤ ꯆꯦꯅꯦꯜ ꯑꯁꯤꯗ ꯊꯥꯒꯠꯂꯛꯂꯤꯕ ꯗꯨꯋꯥ ꯗꯔꯨꯁꯤꯡ ꯑꯁꯤꯕꯨ ꯂꯥꯏꯛ ꯇꯧꯕꯤꯌꯨ꯫ ꯑꯩꯈꯣꯏꯅ ꯂꯥꯏꯛ ꯈꯖꯤꯛ ꯈꯛꯇꯪ ꯇꯧꯈꯤꯕ ꯑꯁꯤꯅ ꯌꯨꯇꯨꯕꯅ ꯃꯌꯥꯝꯅ ꯄꯥꯝꯅꯕ ꯚꯤꯗꯤꯑꯣꯅꯤ ꯍꯥꯏꯗꯨꯅ ꯑꯇꯣꯞ ꯑꯇꯣꯞꯄ ꯃꯤꯗꯁꯨ ꯗꯨꯋꯥ ꯗꯔꯨꯁꯤꯡ ꯑꯁꯤ ꯌꯧꯍꯟꯕꯗ ꯑꯩꯈꯣꯏꯒꯤ ꯃꯇꯦꯡ ꯑꯣꯏ꯫ ꯑꯃꯗꯤ ꯁꯕꯁꯀ꯭ꯔꯥꯏꯕ ꯇꯧꯁꯤꯟꯕꯤꯕ ꯇꯥꯔꯕꯗꯤ ꯑꯩꯈꯣꯏꯅ ꯊꯥꯒꯠꯂꯛꯂꯤꯕ ꯗꯨꯋꯥ ꯗꯔꯨꯠ ꯈꯨꯗꯤꯡꯃꯛ ꯑꯁꯤ ꯑꯍꯥꯟꯕꯗ ꯑꯗꯨꯃꯛ ꯐꯪꯒꯅꯤ, ꯏꯟꯁꯥꯜꯂꯥ꯫ ꯑꯗꯨꯅ ꯑꯩꯈꯣꯏ ꯏꯁꯂꯥꯝꯒꯤ ꯌꯨꯝꯕꯤ ꯆꯦꯅꯦꯜ ꯑꯁꯤꯕꯨ ꯁꯄꯣꯔꯠ ꯇꯧꯕꯤꯌꯨ, ꯑꯃꯗꯤ ꯑꯩꯈꯣꯏꯅ ꯊꯥꯒꯠꯂꯛꯂꯤꯕ ꯗꯨꯋꯥ ꯗꯔꯨꯠꯁꯤꯡ ꯑꯁꯤꯗ ꯑꯌꯥꯝꯕ ꯃꯤꯁꯤꯡꯗ ꯌꯧꯍꯟꯕꯗ ꯑꯩꯈꯣꯏꯒꯤ ꯃꯇꯦꯡ ꯄꯥꯡꯕꯤꯌꯨ꯫ ꯃꯇꯦꯡ ꯄꯥꯡꯕ ꯑꯁꯤꯗꯁꯨ ꯏꯟꯁꯥꯜꯂꯥ ꯄꯥꯡꯂꯤꯕ ꯃꯤꯄꯨꯝ ꯈꯨꯗꯤꯡꯃꯛꯇꯁꯨ ꯑꯜꯂꯥꯍꯅ ꯁꯋꯥꯕ ꯁꯣꯏꯗꯅ ꯐꯪꯍꯟꯕꯤꯒꯅꯤ꯫ ꯑꯜꯂꯥꯍ ꯇꯥꯂꯥꯅ ꯑꯃꯜꯒꯤ ꯄꯥꯡꯒꯜ ꯄꯤꯅꯕꯤꯕ ꯑꯣꯏꯁꯅꯨ꯫